ꯃꯅꯤꯄꯨꯔꯤ ꯋꯥꯔꯤ ꯇꯥꯃꯤꯟꯅꯁꯤ ꯌꯨꯇ꯭ꯌꯨꯕ ꯆꯦꯅꯦꯜꯕꯨ ꯌꯦꯡꯕꯤꯔꯤꯕ ꯈꯨꯗꯤꯡꯃꯛꯄꯨ ꯍꯦꯝꯆꯟꯗ꯭ꯔ ꯁꯣꯏꯕꯝꯅ ꯇꯔꯥꯝꯅ ꯑꯣꯛꯆꯕꯒ ꯂꯣꯏꯅꯅ ꯅꯣꯜꯂꯨꯛꯅ ꯈꯨꯔꯨꯝꯖꯔꯤ꯫ ꯆꯦꯅꯦꯜ ꯑꯁꯤꯕꯨ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ꯫ ꯚꯤꯗꯤꯑꯣ ꯊꯥꯒꯠꯂꯛꯄ ꯈꯨꯗꯤꯡꯃꯛꯀꯤ ꯅꯣꯇꯤꯐꯤꯀꯦꯁꯟ ꯐꯪꯅꯕꯒꯤꯗꯃꯛꯇ ꯕꯦꯜ ꯑꯥꯏꯀꯣꯟꯗꯨꯗ ꯀ꯭ꯂꯤꯛ ꯇꯧꯕꯤꯔꯝꯃꯨ꯫ ꯃꯌꯥꯝꯗ ꯇꯥꯍꯟꯖꯈ꯭ꯔꯕ ꯆꯦꯅꯦꯜ ꯑꯁꯤꯒꯤꯅ ꯑꯍꯥꯟꯕ ꯋꯥꯔꯤ ꯂꯣꯏꯁꯤꯟꯈꯤꯗ꯭ꯔꯕ ꯗꯥꯏꯔꯤ ꯇꯥꯕꯤꯈ꯭ꯔꯕ ꯃꯇꯨꯡ, ꯑꯏꯕ ꯔꯁꯇꯝ ꯅꯥꯎꯔꯦꯝꯗꯒꯤ ꯂꯥꯏꯔꯕꯒꯤ ꯃꯄꯣꯛ꯫ ꯋꯥꯔꯤ ꯑꯁꯤ ꯇꯥꯍꯟꯖꯗ꯭ꯔꯤꯉꯩ ꯃꯃꯥꯡꯗ ꯑꯏꯕꯒꯤ ꯋꯥꯔꯣꯜ ꯈꯔ꯫ ꯉꯁꯤ ꯃꯌꯥꯝꯒꯤ ꯃꯐꯝꯗ ꯈꯨꯗꯣꯜ ꯇꯝꯖꯒꯗꯧꯔꯤꯕ ꯋꯥꯔꯤ ꯃꯆꯥ ꯑꯁꯤ ꯏꯁꯥꯒꯤ ꯋꯥꯈꯜꯂꯣꯟꯗ ꯁꯥꯒꯠꯆꯗꯨꯅ ꯁꯦꯝꯖꯕꯅꯤ꯫ ꯁꯤꯈ꯭ꯔꯕ ꯅꯠꯇ꯭ꯔꯒ ꯍꯤꯡꯂꯤꯕ ꯀꯅꯥꯒꯨꯝꯕ ꯀꯅꯥꯒꯨꯝꯕꯤ ꯑꯃꯗ ꯕꯦꯁ ꯇꯧꯗꯨꯅ ꯏꯖꯕ ꯅꯠꯆꯗꯦ꯫ ꯀꯅꯥ ꯑꯃꯠꯇꯒ ꯃꯔꯤ ꯂꯩꯅꯖꯗꯦ꯫ ꯀꯔꯤꯒꯨꯝꯕ ꯊꯣꯛꯈꯤꯕ ꯊꯧꯗꯣꯛ ꯀꯌꯥꯗ ꯃꯥꯟꯅꯕ ꯂꯩꯔꯕꯁꯨ ꯉꯥꯛꯄꯤꯒꯅꯤ ꯅꯤꯡꯏ꯫ ꯋꯥꯔꯤ ꯑꯁꯤ ꯍꯣꯔꯔ ꯅꯠꯆꯗꯦ꯫ ꯉꯁꯤꯒꯤ ꯇꯥꯏꯕꯪꯄꯥꯟꯁꯤꯗ ꯍꯤꯡꯂꯤꯕ ꯃꯤꯑꯣꯏ ꯀꯌꯥꯒꯤ ꯃꯔꯛꯇ ꯏꯅꯥꯛ ꯈꯨꯟꯕ ꯑꯃꯗꯤ ꯂꯥꯏꯔꯕ ꯑꯅꯤꯒꯤ ꯄꯨꯟꯁꯤ ꯋꯥꯔꯤꯗ ꯂꯥꯏꯔꯕꯒꯤ ꯃꯄꯣꯛꯇ ꯄꯣꯛꯂꯨꯔꯕ ꯃꯤꯑꯣꯏ ꯀꯌꯥꯅ ꯀꯔꯝꯅ ꯍꯤꯡꯂꯤꯕ, ꯍꯤꯡꯅꯕꯒꯤꯗꯃꯛꯇ ꯃꯈꯣꯏꯅ ꯀꯔꯤ ꯀꯔꯝꯕ ꯎꯄꯥꯏ ꯇꯧꯔꯝꯕ ꯌꯥꯏ ꯍꯥꯏꯕꯗꯨ ꯋꯥꯈꯜꯁꯤꯅ ꯂꯥꯝꯕ ꯐꯪꯖꯕ ꯈꯔ ꯑꯗꯨ ꯋꯥꯔꯤ ꯑꯣꯏꯅ ꯄꯥꯎꯗꯝꯖꯕꯅꯤ꯫ ꯑꯏꯕꯒꯤ ꯋꯥꯔꯣꯜ ꯇꯥꯕꯤꯔꯕ ꯃꯇꯨꯡ ꯃꯌꯥꯝ ꯄꯨꯟꯅ ꯇꯥꯃꯤꯟꯅꯔꯁꯤ ꯂꯥꯏꯔꯕꯒꯤ ꯃꯄꯣꯛ ꯋꯥꯔꯤ ꯑꯁꯤꯒꯤ ꯑꯍꯥꯟꯕ ꯁꯔꯨꯛ꯫ ꯆꯤꯛꯂꯕ ꯑꯍꯤꯡꯁꯤꯗ ꯀꯅꯥ ꯑꯃꯒꯤ ꯈꯣꯟꯖꯦꯜ ꯇꯥꯗꯦ, ꯀꯅꯥ ꯑꯃꯒꯤ ꯁꯛꯇꯝꯁꯨ ꯎꯕ ꯐꯪꯗꯦ꯫ ꯑꯇꯤꯌꯥꯗ ꯊꯋꯥꯟꯃꯤꯆꯥꯛ ꯂꯤꯁꯤꯡ ꯀꯌꯥꯅ ꯀꯨꯐꯦꯠ ꯀꯥꯐꯦꯠ ꯇꯧꯔꯤ꯫ ꯇꯥꯡꯀꯛ ꯅꯥꯏꯗ꯭ꯔꯕ ꯊꯥꯖꯅ ꯇꯣꯝꯊꯤꯟ ꯉꯥꯟꯗꯨꯅ ꯁꯅꯥꯒꯤ ꯃꯊꯛꯇ ꯇꯝꯐꯥꯅ ꯉꯥꯟꯕꯒꯨꯝ ꯀꯌꯥꯗ ꯄꯨꯛꯅꯤꯡ ꯍꯨꯔꯤꯕ꯫ ꯃꯦꯔꯥꯒꯤ ꯃꯦꯡꯂꯕ ꯊꯥꯕꯜꯂꯛꯁꯤꯗ ꯃꯥꯂꯤꯌꯥ ꯅꯨꯡꯁꯤꯠꯅ ꯂꯤꯔꯤ ꯂꯤꯔꯤ ꯍꯨꯝꯂꯛꯇꯨꯅ ꯍꯩꯄꯥꯜ ꯂꯩꯄꯥꯟ ꯀꯌꯥꯕꯨꯁꯨ ꯊꯦꯛꯅ ꯅꯧꯅ ꯖꯒꯣꯏ ꯁꯥꯊꯦꯛ ꯇꯝꯍꯜꯂꯛꯂꯤ꯫ ꯀꯌꯥꯗ ꯐꯖꯈ꯭ꯔꯕ ꯑꯍꯤꯡꯅꯣ! ꯁꯥꯟꯇꯤ꯫ ꯃꯥꯡꯒꯣꯜ ꯗꯥꯔꯤ ꯃꯆꯤꯟꯗ ꯎꯈꯣꯡꯇꯦꯟꯗ ꯉꯥꯗꯨꯅ ꯂꯥꯡꯂꯦꯟꯅ ꯆꯠꯈꯤꯕ ꯃꯥꯏꯀꯩꯗ ꯃꯤꯠꯐꯝ ꯍꯣꯡꯗ ꯌꯦꯡꯗꯨꯅ ꯂꯩ꯫ ꯇꯥꯏꯕꯪ ꯇꯨꯝꯈꯨꯟ ꯇꯥꯟꯈ꯭ꯔꯕ ꯆꯤꯛꯂꯕ ꯑꯍꯤꯡꯁꯤꯗ ꯁꯥꯟꯇꯤꯕꯨ ꯊꯣꯏꯅ ꯍꯦꯟꯅ ꯃꯩꯆꯥꯛ ꯍꯥꯞꯂꯔꯤ꯫ ꯇꯥꯡꯀꯛ ꯅꯥꯏꯅ ꯃꯔꯣꯟ ꯃꯔꯣꯟ ꯊꯨꯞꯆꯤꯟꯈ꯭ꯔꯕ ꯄꯨꯟꯁꯤꯒꯤ ꯄꯟꯗꯨꯞ ꯑꯃꯒꯤ ꯆꯦꯅꯥ ꯑꯃꯕꯨ ꯀꯔꯤꯅꯣ ꯈꯪꯗꯦ ꯁꯥꯟꯇꯤꯅ ꯍꯥꯡꯗꯣꯛꯂꯨꯔꯤꯕ꯫ ꯁꯥꯐꯨ ꯀꯜꯂꯕ ꯏꯊꯤꯜꯕꯨ ꯃꯥꯌꯣꯛꯅꯕ ꯉꯝꯗ ꯃꯥꯏꯊꯤꯔꯕ ꯂꯥꯟꯃꯤꯒꯨꯝ ꯑꯋꯥꯕ ꯈꯣꯡꯒꯥꯏ ꯈꯥꯡꯗꯨꯅ ꯂꯥꯛꯂꯕ ꯁꯥꯟꯇꯤꯒꯤ ꯄꯨꯟꯁꯤꯗ ꯀꯔꯤꯅꯣ ꯏꯅꯧ ꯅꯧꯅ ꯆꯩꯅꯥ ꯑꯃ ꯃꯈꯣꯜ ꯊꯣꯛꯇꯅ ꯄꯤꯔꯛꯂꯤꯕ? ꯇꯨꯝꯂꯝꯕꯗꯒꯤ ꯃꯤꯀꯞ ꯊꯣꯔꯛꯄꯗ ꯃꯃꯥ ꯂꯩꯔꯝꯗꯕꯗꯨꯗ ꯃꯈꯨꯠ ꯃꯆꯥ ꯑꯅꯤꯗꯨꯅ ꯃꯃꯤꯠꯇꯨ ꯅꯣꯏꯔ ꯅꯣꯏꯔ ꯃꯄꯥꯟ ꯊꯣꯔꯛꯏ ꯊꯣꯏ꯫ "ꯃꯃꯥ, ꯀꯩ ꯇꯧꯔꯤꯅꯣ?" ꯁꯥꯟꯇꯤ ꯇꯨꯃꯤꯟ ꯋꯥꯈꯜ ꯑꯃꯗ ꯃꯪꯗꯨꯅ ꯂꯩ꯫ ꯃꯃꯥꯒꯤ ꯂꯦꯡꯖꯨꯝꯗ ꯅꯣꯝꯗꯨꯅ, "ꯃꯃꯥ, ꯃꯃꯥ, ꯅꯪ ꯀꯩꯗꯧꯔꯒꯦ?" ꯁꯥꯟꯇꯤꯅ, "ꯃꯃꯥ ꯀꯩꯁꯨ ꯇꯧꯗꯦ, ꯏꯆꯥ ꯊꯣꯏ, ꯂꯥꯎ, ꯃꯃꯥꯒꯤ ꯅꯥꯛꯇ ꯂꯥꯎ꯫" ꯊꯣꯏ ꯆꯪꯁꯤꯟꯗꯨꯅ ꯃꯃꯥꯒꯤ ꯄꯥꯝꯕꯣꯝꯗ ꯀꯣꯟꯗꯨꯅ ꯂꯩꯃꯥꯏꯗ ꯐꯝꯊꯩ꯫ "ꯃꯃꯥ, ꯅꯪ ꯀꯩꯒꯤ ꯀꯞꯂꯤꯅꯣ?" ꯁꯥꯟꯇꯤ ꯃꯄꯤꯗꯨ ꯐꯠ ꯐꯠ ꯇꯩꯊꯣꯛꯏ꯫ "ꯃꯃꯥ ꯀꯞꯇꯦꯗ, ꯃꯃꯥ ꯀꯞꯇꯦ꯫" "ꯃꯃꯥ, ꯑꯩꯈꯣꯏ ꯂꯥꯡꯂꯦꯟꯗꯨ ꯆꯠꯄ ꯍꯩꯔꯝꯂꯅꯤꯀꯣ? ꯂꯥꯡꯂꯦꯟ ꯎꯗꯕꯁꯦ ꯌꯥꯝ ꯅꯨꯡꯉꯥꯏꯇꯦ꯫ ꯑꯩ ꯃꯥꯒ ꯁꯥꯟꯅꯅꯤꯡꯉꯦ꯫ ꯃꯈꯥꯔꯣꯝꯒꯤ ꯆꯦꯌꯥꯏꯈꯣꯏ, ꯅꯥꯎꯆꯥꯈꯣꯏꯒ ꯁꯥꯟꯅꯕꯗꯣ ꯑꯩꯕꯨ ꯃꯈꯣꯏꯅ ꯍꯦꯛ ꯍꯦꯛ ꯐꯨꯕꯤ, ꯌꯥꯝ ꯅꯥꯖꯥꯠꯅꯤ꯫" ꯁꯥꯟꯇꯤ ꯃꯆꯥꯕꯨ ꯆꯦꯖꯦꯠ ꯀꯣꯟꯁꯤꯟꯗꯨꯅ, ꯁꯥꯟꯇꯤꯅ, "ꯏꯃꯥꯒꯤ ꯊꯣꯏ, ꯏꯆꯥꯕꯨ ꯌꯥꯝ ꯋꯥꯔꯕ꯭ꯔꯅꯦ? ꯍꯌꯦꯡꯈꯩꯗꯤ ꯃꯈꯣꯏꯗ ꯃꯃꯥꯅ ꯐꯨꯗꯅꯕ ꯍꯥꯏꯒꯅꯤ꯫ ꯃꯃꯥ, ꯑꯩꯈꯣꯏ ꯂꯥꯡꯂꯦꯟꯗꯨ ꯂꯧꯔꯨꯔꯁꯦꯕ꯫ ꯑꯩ ꯃꯥꯕꯨ ꯌꯥꯝ ꯎꯅꯤꯡꯉꯦ꯫" ꯁꯥꯟꯇꯤ ꯊꯣꯏꯒꯤ ꯋꯥꯍꯩꯁꯤꯡꯗꯨ ꯇꯥꯕꯗ ꯊꯃꯣꯏꯅꯨꯡꯗ ꯍꯦꯟꯅ ꯍꯦꯟꯅ ꯃꯩꯁꯥ ꯑꯃ ꯐꯥꯎꯕꯒꯨꯝ꯫ "ꯊꯣꯏ, ꯅꯃꯥ ꯑꯩꯁꯦ ꯃꯆꯥ ꯅꯨꯡꯁꯤꯕ ꯈꯪꯗꯕꯤ ꯐꯠꯇ꯭ꯔꯕꯤ ꯃꯃꯥꯅꯤ ꯃꯃꯥ꯫" ꯑꯁꯤ ꯍꯥꯏꯔꯗꯨꯅ ꯁꯥꯟꯇꯤ ꯃꯅꯤꯡ ꯇꯝꯅ ꯀꯞꯆꯩ꯫ ꯊꯣꯏꯅ ꯃꯃꯥꯒꯤ ꯂꯦꯞꯄ ꯅꯥꯏꯗ ꯆꯤꯟꯊꯔꯛꯂꯤꯕ ꯄꯤꯔꯥꯡꯁꯤꯡꯗꯣ ꯃꯈꯨꯠ ꯃꯆꯥꯗꯨꯅ ꯍꯟꯖꯤꯟ ꯍꯟꯖꯤꯟ ꯇꯩꯊꯣꯛꯄꯤꯔꯤ꯫ "ꯃꯃꯥ, ꯑꯩꯈꯣꯏ ꯕꯕꯥꯗꯨ ꯀꯩꯗꯧꯉꯩ ꯂꯥꯛꯀꯅꯤ? ꯕꯕꯥ ꯍꯜꯂꯛꯄꯗ ꯑꯩꯈꯣꯏ ꯂꯥꯡꯂꯦꯟ ꯂꯩꯔꯝꯗ꯭ꯔꯗꯤ ꯕꯕꯥꯗꯨ ꯌꯥꯝ ꯁꯥꯎꯔꯣꯏꯗ꯭ꯔꯥ?" ꯁꯥꯟꯇꯤꯒꯤ ꯃꯐꯝꯗ ꯊꯣꯏꯒꯤ ꯋꯥꯍꯪꯁꯤꯡꯗꯨꯒꯤ ꯄꯥꯎꯈꯨꯝ ꯂꯩꯇꯦ꯫ "ꯑꯗꯨꯒꯅꯦ ꯃꯃꯥ, ꯆꯦꯌꯥꯏꯈꯣꯏꯅꯅꯦ ꯑꯩꯉꯣꯟꯗ ꯅꯪꯗꯤ ꯅꯄꯥꯁꯨ ꯂꯩꯇꯦ, ꯂꯥꯏꯁꯨ ꯂꯥꯏꯔꯩ, ꯅꯣꯡꯃꯇ ꯐꯖꯕꯤ ꯐꯤꯔꯣꯜ ꯑꯃꯠꯇ ꯁꯦꯠꯇꯦ ꯍꯥꯏꯗꯨꯅ ꯍꯦꯛ ꯍꯦꯛ ꯍꯥꯏ꯫ ꯃꯃꯥ, ꯆꯦꯌꯥꯏꯈꯣꯏꯅ ꯍꯥꯏꯁꯤꯅꯩꯅꯦ, ꯑꯩꯈꯣꯏꯁꯨ ꯏꯅꯥꯛ ꯈꯨꯜꯂꯤꯀꯣ?" "ꯈꯨꯜꯂꯤ꯫ ꯑꯗꯨ ꯏꯆꯥꯊꯣꯏ, ꯅꯪꯕꯨ ꯇꯨꯝꯅꯤꯡꯗ꯭ꯔꯤꯕꯣ?" "ꯇꯨꯝꯅꯤꯡꯗꯦ꯫ ꯑꯗꯣ ꯃꯃꯥ, ꯑꯩꯗꯤ ꯕꯕꯥ ꯌꯥꯝ ꯅꯨꯡꯁꯤ꯫ ꯍꯌꯦꯡ ꯕꯕꯥꯅ ꯂꯥꯛꯂꯒ ꯐꯖꯕ ꯐꯤꯔꯣꯜꯁꯨ ꯂꯩꯍꯟꯅꯤ, ꯆꯦꯌꯥꯏꯈꯣꯏ ꯅꯥꯎꯆꯥꯈꯣꯏꯗꯁꯨ ꯕꯕꯥ ꯌꯦꯡꯍꯟꯗꯣꯏꯅꯤ꯫ ꯑꯗꯣ ꯕꯕꯥ ꯀꯩꯗꯧꯉꯩ ꯂꯥꯛꯇꯣꯏꯅꯣ? ꯍꯥꯏꯌꯨ ꯃꯃꯥ, ꯍꯥꯏꯌꯣꯕ꯫" "ꯏꯆꯥꯊꯣꯏ, ꯃꯃꯥꯕꯨ ꯀꯔꯤ ꯍꯥꯏꯌꯣ ꯈꯨꯝꯃꯨ ꯍꯥꯏꯕꯅꯣ? ꯏꯃꯥꯕꯨ ꯀꯔꯤ ꯑꯣꯏꯔꯁꯤꯒꯦ? ꯍꯦ ꯏꯁꯣꯔ, ꯑꯩꯒꯤ ꯀꯔꯝꯕ ꯃꯄꯣꯛ ꯑꯃꯗ ꯑꯩꯅ ꯀꯅꯥꯗ ꯀꯔꯤ ꯂꯥꯟꯈꯤꯗꯨꯅ ꯉꯁꯤ ꯅꯪꯅ ꯏꯃꯥ ꯏꯆꯥꯕꯨ ꯀꯔꯤꯒꯤ ꯑꯁꯨꯝꯅ ꯂꯛꯅꯕꯤꯔꯤꯕꯅꯣ? ꯑꯩ ꯍꯤꯡꯅꯤꯡꯗ꯭ꯔꯦ꯫ ꯑꯩ ꯑꯃꯨꯛ ꯍꯟꯅ ꯍꯤꯡꯅꯤꯡꯗ꯭ꯔꯦ꯫ ꯏꯃꯥ ꯏꯆꯥꯕꯨ ꯂꯧꯁꯤꯟꯕꯤꯔꯣ꯫" "ꯃꯃꯥ, ꯅꯪ ꯀꯩꯒꯤ ꯀꯞꯂꯤꯅꯣ? ꯃꯃꯥ, ꯑꯩꯅ ꯃꯃꯥꯕꯨ ꯋꯥꯍꯜꯂꯕ꯭ꯔꯣ?" "ꯏꯃꯥꯒꯤ ꯊꯣꯏ, ꯅꯪꯒꯤ ꯅꯔꯥꯏꯕꯛꯁꯦ ꯑꯣꯟꯊꯣꯛꯅꯁꯨ ꯊꯤꯅ ꯇꯝꯂꯝꯃꯤꯗꯀꯣ꯫ ꯀꯔꯤꯒꯤ ꯅꯪꯕꯨ ꯏꯆꯥ ꯑꯣꯏꯅ ꯐꯪꯖꯔꯨꯕꯅꯣ?" "ꯃꯃꯥ, ꯑꯩꯈꯣꯏ ꯂꯥꯡꯂꯦꯟꯅ ꯍꯌꯦꯡ ꯗꯥꯛꯇꯔ ꯑꯣꯏꯔꯀꯥꯟꯗ ꯑꯩꯈꯣꯏꯁꯨ ꯅꯨꯡꯉꯥꯏꯅꯤꯀꯣ?" "ꯏꯆꯥ ꯊꯣꯏ, ꯅꯪ ꯋꯥ ꯌꯥꯝ ꯉꯥꯡꯂꯅꯨ꯫ ꯅꯪꯒꯤ ꯋꯥꯍꯩ ꯈꯨꯗꯤꯡꯅ ꯑꯩꯒꯤ ꯊꯃꯣꯏꯁꯦ ꯃꯆꯦꯠ ꯃꯆꯦꯠ ꯀꯌꯥ ꯊꯣꯛꯅ ꯍꯟꯖꯤꯟ ꯍꯟꯖꯤꯟ ꯀꯥꯏꯍꯟꯕꯇ ꯅꯠꯇꯅ ꯎꯐꯨꯟ ꯇꯥꯅ ꯊꯨꯒꯥꯏꯕꯤꯔꯦ꯫ ꯊꯣꯏ, ꯅꯪ ꯋꯥ ꯌꯥꯝ ꯉꯥꯡꯂꯅꯨ꯫" ꯅꯨꯡꯁꯤꯔꯕ ꯃꯆꯥꯒꯤ ꯋꯥꯍꯩꯁꯤꯡꯗꯣ ꯁꯥꯟꯇꯤꯒꯤ ꯃꯐꯝꯗꯗꯤ ꯍꯨ ꯇꯩꯔꯕ ꯃꯆꯤꯟ ꯇꯨꯝꯕ ꯄꯣꯠꯁꯛ ꯑꯃꯅ ꯍꯟꯖꯤꯟ ꯍꯟꯖꯤꯟ ꯊꯤꯜꯂꯛꯄꯒ ꯆꯞ ꯃꯥꯟꯅꯔꯦ꯫ ꯁꯥꯟꯇꯤꯁꯨ ꯑꯣ ꯈꯣꯡꯅ ꯀꯞꯆꯩ꯫ ꯀꯞꯄꯒꯤ ꯑꯍꯤꯛꯅꯕ ꯈꯣꯟꯖꯦꯜꯗꯨꯅ ꯅꯥꯎꯁꯨꯝ ꯏꯁꯩ ꯑꯣꯏꯗꯨꯅ ꯃꯆꯥꯕꯨ ꯃꯊꯥꯗ ꯀꯣꯟꯁꯤꯟꯗꯨꯅ ꯁꯨꯝꯕꯤꯔꯤ꯫ ꯃꯃꯥ ꯃꯆꯥ ꯑꯅꯤꯒꯤ ꯋꯥꯔꯤꯗ ꯑꯍꯟ ꯑꯣꯏꯔꯕꯤ ꯑꯍꯟꯕꯤꯗꯣ ꯋꯥ ꯐꯥꯎꯕ ꯉꯥꯡꯕ ꯊꯣꯛꯈꯤꯗ꯭ꯔꯦ꯫ ꯃꯊꯃꯣꯏꯗ ꯄꯦꯟꯖꯗꯕꯅ ꯐꯃꯨꯡꯗ ꯍꯤꯞꯇꯨꯅ ꯃꯄꯨꯛꯅꯤꯡ ꯄꯦꯟꯅ ꯀꯞꯂꯤ꯫ ꯃꯄꯤꯗꯅ ꯃꯣꯟꯗꯨ ꯄꯨꯝꯆꯣꯠ ꯆꯣꯠꯂꯤ꯫ ꯑꯍꯟꯕꯤ ꯃꯊꯟꯇ ꯋꯥꯈꯜꯗ ꯈꯟꯖꯩ, "ꯏꯕꯣꯆꯧꯕ, ꯅꯪꯕꯨ ꯏꯁꯨꯒ ꯏꯃꯧꯒꯁꯦ ꯀꯅꯥꯗ ꯁꯤꯟꯅꯔꯝꯕꯒꯦ? ꯅꯪ ꯂꯩꯖꯔꯝꯂꯗꯤ ꯏꯁꯨ ꯏꯃꯧꯁꯦ ꯑꯁꯨꯝꯅ ꯋꯥꯖꯔꯝꯂꯣꯏꯀꯣ꯫ ꯅꯪꯗꯤ ꯀꯔꯝꯕ ꯄꯥꯎꯈꯣꯡꯅꯣ ꯅꯪꯅ ꯃꯃꯥ ꯃꯆꯥ ꯑꯅꯤꯗ ꯆꯟꯕꯤꯔꯝꯂꯤꯁꯤꯕꯣ?" ꯉꯥꯏꯍꯥꯛꯀꯤ ꯇꯨꯡꯗ ꯏꯃꯨꯡꯗ ꯆꯪꯗꯨꯅ ꯃꯆꯥꯕꯨ ꯐꯃꯨꯡꯗ ꯊꯥꯗꯕꯤꯔꯦ꯫ ꯃꯥꯁꯨ ꯇꯨꯝꯊꯒꯦ ꯍꯦꯛ ꯇꯧꯕꯒ ꯃꯄꯥꯟꯗꯒꯤ "ꯃꯃꯥ, ꯃꯃꯥ" ꯍꯥꯏꯅ ꯀꯧꯔꯛꯄꯒꯨꯝ ꯁꯥꯟꯇꯤ ꯐꯨꯛ ꯍꯧꯒꯠꯇꯨꯅ ꯃꯄꯥꯟꯗ ꯆꯦꯟꯊꯣꯔꯛꯄꯗꯗꯤ ꯀꯅꯥꯁꯨ ꯂꯩꯔꯝꯗꯦ꯫ ꯁꯥꯟꯇꯤ ꯂꯩꯃꯥꯏꯗ ꯈꯨꯎ ꯀꯨꯟꯗꯨꯅ ꯐꯝꯊꯗꯨꯅ ꯃꯈꯨꯠ ꯑꯅꯤꯗꯨꯅ ꯂꯩꯃꯥꯏꯗ ꯍꯟꯖꯤꯟ ꯍꯟꯖꯤꯟ ꯊꯥꯗꯨꯅ, "ꯏꯃꯥꯒꯤ ꯂꯥꯡꯂꯦꯟ, ꯅꯪ ꯏꯃꯥꯕꯨ ꯋꯥꯔꯧꯒꯅꯨꯀꯣ꯫" ꯑꯍꯤꯛꯅꯕ ꯈꯣꯟꯖꯦꯜꯅ ꯃꯥꯡꯒꯣꯜꯗꯨꯅ ꯃꯊꯟꯇ ꯂꯩꯃꯥꯏꯗꯨꯗ ꯅꯣꯟꯊꯗꯨꯅ ꯁꯣꯟꯖꯩ꯫ ꯃꯁꯥꯗꯨꯁꯨ ꯄꯣꯊꯥꯐꯝ ꯇꯧꯐꯝ ꯈꯪꯗꯦ, ꯊꯣꯏꯒꯤ ꯅꯥꯛꯇ ꯑꯃꯨꯛ ꯆꯪꯂꯛꯏ꯫ ꯑꯃꯝꯕ ꯀꯥꯗꯨꯒꯤ ꯃꯨꯁꯤ ꯃꯨꯁꯤ ꯉꯥꯜꯂꯤꯕ ꯄꯣꯗꯣꯟꯗꯨꯁꯨ ꯊꯣꯡꯅꯥꯎꯗꯒꯤ ꯊꯤꯡꯕ ꯉꯝꯗ ꯍꯨꯝꯖꯤꯜꯂꯛꯂꯤꯕ ꯂꯤꯔꯤ ꯍꯨꯝꯕ ꯃꯥꯂꯪꯕꯒꯤ ꯁꯥꯎꯍꯨꯝꯅ ꯈꯥꯡꯉꯝꯗꯕ ꯆꯩꯅꯥ ꯑꯃꯈꯛ ꯇꯠꯇꯅ ꯄꯤꯔꯤ꯫ ꯉꯥꯏꯍꯥꯛꯀꯤ ꯃꯇꯨꯡꯗ ꯁꯥꯟꯇꯤꯁꯨ ꯅꯤꯡꯉꯥꯏꯗꯅ ꯇꯨꯝꯐꯝ ꯇꯥꯟꯈ꯭ꯔꯦ꯫ ꯄ꯭ꯔꯀꯇꯤꯒꯤ ꯈꯨꯠꯁꯦꯝꯒꯤ ꯑꯍꯣꯡꯕ ꯂꯩꯇꯦ꯫ ꯑꯍꯤꯡꯅ ꯃꯃꯩ ꯍꯦꯛ ꯂꯣꯝꯂꯛꯄꯗ ꯀ꯭ꯋꯥꯛꯀꯤ ꯂꯥꯟꯕꯥꯎ ꯁꯤꯜꯂꯦ, ꯆꯔꯣꯏ ꯇꯦꯇꯨ ꯈꯣꯡꯂꯛꯂꯦ꯫ ꯆꯤꯡꯈꯩꯗꯒꯤ ꯇꯞꯂꯤ ꯇꯞꯂꯤ ꯀꯣꯔꯧꯍꯟꯕ ꯃꯥꯁꯨ ꯐꯤꯗꯨꯞ ꯍꯨꯜꯂꯛꯂꯦ꯫ ꯁꯥꯟꯇꯤ ꯍꯧꯒꯠꯇꯨꯅ ꯏꯃꯨꯡꯒꯤ ꯊꯕꯛ ꯏꯪꯈꯥꯡ ꯂꯣꯏꯁꯤꯜꯂꯒ ꯂꯣꯏꯔꯒ ꯃꯆꯥꯕꯨ ꯍꯧꯗꯣꯛꯄꯤꯔꯦ꯫ ꯃꯃꯥꯏ ꯃꯃꯤꯠ ꯇꯥꯊꯣꯛꯄꯤꯔꯦ꯫ ꯆꯥꯛꯀꯤ ꯏꯁꯤꯡꯒꯤ ꯑꯃꯨꯛ ꯍꯣꯠꯅꯩ꯫ ꯁꯥꯟꯇꯤꯒꯤ ꯃꯅꯦꯝ ꯑꯍꯟꯕꯤꯁꯨ ꯁꯥꯟꯇꯤꯒꯤ ꯃꯇꯦꯡ ꯄꯥꯡꯕ ꯌꯥꯕ ꯄꯥꯡꯁꯤꯜꯂꯤ꯫ ꯁꯥꯟꯇꯤꯒꯤ ꯆꯥꯛ ꯊꯣꯡꯐꯝꯗ ꯊꯣꯏꯁꯨ ꯐꯝꯗꯨꯅ ꯂꯩ꯫ ꯁꯥꯟꯇꯤꯅ, "ꯕꯦꯝꯃ ꯊꯣꯏ, ꯕꯨꯕꯣꯛ ꯀꯧꯔꯛꯑꯣ, ꯆꯥꯛ ꯆꯥꯅꯕ꯫" ꯊꯣꯏ ꯃꯕꯣꯛꯄꯨ ꯀꯧꯔꯨꯔꯦ, ꯃꯈꯣꯏ ꯄꯨꯟꯅ ꯆꯥꯛ ꯆꯥꯃꯤꯟꯅꯔꯦ꯫ ꯁꯥꯟꯇꯤꯅ, "ꯕꯦꯝꯃ ꯊꯣꯏ, ꯌꯨꯝꯗꯒꯤ ꯆꯠꯊꯣꯛꯀꯅꯣ, ꯕꯣꯕꯣꯛꯀ ꯂꯩꯃꯤꯟꯅꯔꯝꯃꯣ, ꯃꯃꯥ ꯊꯕꯛ ꯁꯨꯕ ꯆꯠꯂꯒꯦ, ꯊꯦꯡꯈ꯭ꯔꯦ꯫" "ꯃꯃꯥ, ꯑꯩꯁꯨ ꯊꯕꯛ ꯁꯨꯕ ꯂꯥꯛꯀꯦ, ꯑꯩꯁꯨ ꯆꯠꯅꯤꯡꯉꯦ꯫" ꯑꯍꯟꯕꯤꯅ, "ꯕꯣꯕꯣꯛꯀꯤ ꯏꯁꯨ ꯊꯣꯏ, ꯊꯕꯛ ꯁꯨꯐꯝꯗ ꯑꯉꯥꯡ ꯆꯠꯄ ꯌꯥꯗꯦ꯫ ꯂꯥꯎ, ꯕꯣꯕꯣꯛꯅ ꯅꯨꯡꯉꯥꯏ ꯅꯨꯡꯉꯥꯏꯕ ꯋꯥꯔꯤ ꯂꯤꯕꯤꯗꯣꯏꯅꯦ꯫" ꯆꯍꯤ 7 ꯈꯛꯇ ꯉꯥꯏꯔꯤꯕꯤ ꯊꯣꯏꯁꯨ ꯃꯃꯥꯅ ꯆꯠꯈꯤꯕꯗꯨ ꯌꯦꯡꯗꯨꯅ ꯂꯩꯍꯧꯏ꯫ ꯄꯤꯛꯂꯤꯕꯤ ꯑꯉꯥꯡꯁꯤꯁꯨ ꯄꯨꯡꯁꯤꯡ ꯈꯨꯗꯤꯡ ꯂꯥꯏꯔ ꯂꯩꯇꯒꯤ ꯑꯋꯥ ꯆꯩꯅꯥ ꯀꯌꯥ ꯃꯥꯌꯣꯛꯅꯔꯤ꯫ ꯑꯃꯔꯣꯝꯗ ꯃꯁꯨꯡ ꯃꯃꯥꯟꯅꯕꯤ ꯀꯌꯥꯗꯤ ꯃꯃꯥ ꯃꯄꯥꯒꯤ ꯃꯤꯠꯌꯦꯡ ꯃꯈꯥꯗ ꯆꯥꯅꯤꯡꯕꯗ ꯆꯥ, ꯁꯦꯠꯅꯤꯡꯕꯗ ꯁꯦꯠ ꯀꯌꯥꯗ ꯈꯦꯠꯅꯔꯤꯕ꯫ ꯊꯣꯏꯁꯨ ꯂꯩꯀꯥꯏꯗꯨꯗ ꯂꯩꯕ ꯁꯔꯀꯥꯔꯒꯤ ꯁ꯭ꯀꯨꯜ ꯑꯃꯗ ꯍꯦꯛ ꯍꯦꯛ ꯃꯃꯥꯟꯅꯕꯤꯁꯤꯡꯒꯤ ꯃꯇꯨꯡ ꯏꯟꯗꯨꯅ ꯆꯠꯂꯤ꯫ ꯏꯃꯨꯡꯒꯤ ꯌꯨꯝꯒꯤ ꯆꯈꯥꯎꯒꯤ ꯂꯥꯟꯊꯦꯡꯅꯔꯤꯉꯩꯗ ꯃꯃꯤꯡ ꯐꯥꯎꯕ ꯆꯟꯕ ꯉꯝꯖꯗꯦ꯫ ꯑꯣꯖꯥꯁꯤꯡꯅ ꯊꯣꯏꯕꯨ ꯁ꯭ꯀꯨꯜꯗꯒꯤ ꯇꯠꯇꯅ ꯍꯦꯛ ꯍꯦꯛ ꯇꯥꯟꯊꯣꯛꯄꯤꯔꯛꯏ꯫ ꯊꯣꯏꯁꯨ ꯎꯄꯥꯏ ꯂꯩꯖꯗꯦ, ꯀꯞ ꯀꯞꯇꯨꯅ ꯍꯜꯂꯛꯄꯁꯨ ꯈꯣꯡꯒꯥꯏꯅꯤ꯫ ꯑꯍꯟꯕꯤꯗꯤ ꯄꯨꯝꯅꯃꯛꯇꯨ ꯎꯔꯨꯔꯒ ꯊꯣꯏꯗ ꯀꯧꯖꯕ ꯐꯥꯎꯕ ꯉꯝꯗꯦ꯫ ꯑꯍꯟꯕꯤꯅ, "ꯏꯁꯨꯁꯤꯗꯤ ꯀꯔꯤꯒꯤ ꯀꯞꯂꯤꯅꯣ? ꯀꯞꯀꯅꯨ꯫ ꯍꯌꯦꯡ ꯅꯪꯅ ꯆꯥꯎꯔꯒ ꯐꯖ ꯐꯖꯕ ꯁ꯭ꯀꯨꯜꯗ ꯃꯤꯡ ꯆꯟꯗꯨꯅ ꯀꯥꯍꯟꯗꯣꯏꯅꯤ꯫ ꯁꯦ, ꯏꯁꯨꯅ ꯀꯞꯄꯁꯦ ꯕꯨꯕꯣꯛ ꯌꯥꯝ ꯋꯥꯏ꯫ ꯕꯣꯕꯣꯛ, ꯑꯩꯈꯣꯏ ꯕꯕꯥꯅ ꯍꯌꯦꯡ ꯁꯦꯟ ꯌꯥꯝ ꯄꯨꯔꯀꯥꯟꯗ ꯑꯩꯈꯣꯏ ꯁ꯭ꯀꯨꯜꯒꯤ ꯑꯣꯖꯥꯒꯤ ꯃꯃꯥꯡꯗ ꯎꯠꯇꯣꯏꯅꯤ, ꯃꯤꯡꯁꯨ ꯆꯟꯗꯣꯏꯅꯤ꯫" ꯑꯍꯟꯕꯤ, "ꯃꯥꯅꯤ, ꯏꯁꯨꯅ ꯍꯥꯏꯕ ꯆꯨꯝꯃꯤ꯫ ꯕꯣꯕꯣꯛ, ꯑꯩꯈꯣꯏ ꯕꯕꯥꯁꯦ ꯌꯥꯝ ꯐꯠꯇꯦ, ꯌꯨꯝꯗ ꯁꯨꯡꯂꯥꯛ ꯂꯥꯛꯇꯦ, ꯑꯩꯕꯨ ꯅꯨꯡꯁꯤꯗꯕ ꯃꯥꯜꯂꯤ꯫ ꯃꯥ ꯍꯌꯦꯡ ꯂꯥꯛꯑꯀꯥꯟꯗ ꯈꯪꯒꯅꯦꯕ ꯑꯩꯅ ꯀꯔꯤ ꯇꯧꯒꯦ ꯌꯦꯡꯉꯨ꯫" ꯑꯍꯟꯕꯤꯅ, "ꯌꯥꯔꯦ, ꯌꯥꯔꯦ, ꯂꯥꯛꯑꯣ, ꯉꯥꯏꯍꯥꯛ ꯇꯨꯝꯊꯣꯛꯑꯔꯣ꯫" ꯅꯨꯃꯤꯠ ꯌꯨꯡꯕ ꯃꯇꯨꯡ ꯅꯨꯃꯤꯠꯁꯨ ꯂꯩꯊꯔꯛꯂꯦ꯫ ꯃꯕꯦꯝꯃꯁꯨ ꯉꯥꯏꯍꯥꯛ ꯄꯣꯊꯥꯒꯦꯅ ꯐꯃꯨꯡꯗ ꯀꯥꯈꯠꯂꯤ꯫ ꯊꯕꯛ ꯁꯨꯐꯝꯗ ꯃꯌꯥꯝꯁꯨ ꯉꯁꯤꯗꯤ ꯊꯕꯛ ꯐꯔꯛ ꯇꯥꯅꯗꯅ ꯉꯟꯅ ꯀꯨꯝꯊꯅꯔꯔꯦ꯫ ꯁꯥꯟꯇꯤꯁꯨ ꯉꯁꯤꯗꯤ ꯃꯌꯨꯝ ꯍꯜꯂꯛꯄꯗꯣ ꯈꯤꯇꯪ ꯉꯜꯂꯤ꯫ ꯊꯣꯡꯒꯥꯟꯗ ꯄ꯭ꯔꯞ ꯄ꯭ꯔꯞ ꯆꯪꯂꯛꯏ꯫ ꯁꯥꯟꯇꯤꯅ, "ꯀꯗꯥꯏ ꯂꯩꯈ꯭ꯔꯕꯖꯥꯠꯅꯣ ꯊꯣꯏꯗꯨꯕꯨ? ꯏꯆꯤꯛ ꯆꯤꯛꯏꯗ꯫ ꯊꯣꯏ, ꯊꯣꯏ!" ꯀꯧꯗꯨꯅ ꯏꯃꯨꯡ ꯆꯪꯂꯛꯂꯤ꯫ ꯑꯍꯟꯕꯤꯗꯤ ꯇꯨꯝꯗꯨꯅ ꯂꯩꯔꯝꯃꯤ꯫ ꯊꯣꯏꯗꯤ ꯎꯗꯦ꯫ ꯁꯥꯟꯇꯤꯅ, "ꯏꯃꯥ, ꯏꯃꯥ!" ꯑꯍꯟꯕꯤꯅ, "ꯏꯕꯦꯝꯃ, ꯅꯪ ꯍꯜꯂꯛꯂꯕ꯭ꯔꯥ?" "ꯏꯁꯨ ꯊꯣꯏ!" ꯍꯥꯏꯗꯨꯅ ꯃꯃꯥꯏꯗꯣ ꯐꯛꯂꯥꯡꯗ ꯑꯣꯟꯁꯤꯟꯕꯗꯗꯤ ꯊꯣꯏ ꯇꯨꯝꯂꯝꯗ꯭ꯔꯦ꯫ ꯑꯍꯟꯕꯤꯅ, "ꯍꯩꯃꯥ, ꯑꯩꯒ ꯁꯤꯗ ꯇꯨꯝꯃꯤꯟꯅꯔꯝꯕꯅꯤ, ꯀꯗꯥꯏ ꯆꯠꯈ꯭ꯔꯕꯖꯥꯠꯅꯣꯅꯦ? ꯏꯄꯥ ꯄꯥꯈꯠꯅꯩ꯫" ꯁꯥꯟꯇꯤ ꯃꯄꯥꯟꯗ ꯄ꯭ꯔꯞ ꯄ꯭ꯔꯞ ꯊꯣꯛꯂꯛꯇꯨꯅ ꯊꯣꯏ ꯀꯧꯕ ꯍꯧꯔꯛꯏ꯫ ꯈꯨꯝꯂꯛꯇꯦ꯫ ꯄꯨꯈ꯭ꯔꯤ ꯃꯌꯥꯗ ꯊꯣꯡꯒꯥꯜꯂꯣꯝꯗ ꯑꯃꯨꯛ ꯆꯦꯟꯊꯣꯛꯈꯤ ꯀꯧ ꯀꯧꯗꯨꯅ꯫ ꯁꯥꯟꯇꯤ ꯃꯊ꯭ꯋꯥꯏ ꯋꯥꯅ ꯁꯣꯔꯣꯛꯇ ꯊꯣꯔꯛꯂꯦ꯫ "ꯅꯥꯎꯆꯥ, ꯑꯩꯈꯣꯏ ꯊꯣꯏꯒ ꯁꯥꯟꯅꯃꯤꯟꯅꯕ꯭ꯔꯥ? ꯃꯥꯕꯨ ꯎꯕ꯭ꯔꯣ?" ꯅꯥꯎꯆꯥꯅ, "ꯃꯥꯗꯤ ꯁꯥꯟꯅꯃꯤꯟꯅꯁꯦ ꯌꯥꯗꯦ, ꯃꯊꯟꯇ ꯉꯁꯥꯏ ꯁꯨꯝ ꯆꯠꯈꯤ꯫" ꯁꯥꯟꯇꯤ ꯃꯆꯥꯅ ꯆꯠꯈꯤꯕ ꯃꯥꯏꯀꯩꯗꯨꯗ ꯄ꯭ꯔꯞ ꯄ꯭ꯔꯞ ꯆꯦꯜꯂꯤ꯫ ꯑꯍꯟꯕꯤꯁꯨ ꯁꯥꯟꯇꯤꯒꯤ ꯃꯇꯨꯡ ꯇꯞꯂꯤ ꯇꯞꯂꯤ ꯏꯟꯅꯔꯛꯏ꯫ ꯁꯥꯟꯇꯤꯅ ꯃꯃꯥꯏꯗꯨ ꯑꯣꯏ ꯌꯦꯠ ꯂꯩ ꯂꯩꯗꯨꯅ ꯌꯦꯡ ꯌꯦꯡꯗꯨꯅ ꯃꯆꯥꯕꯨ ꯀꯧꯖꯩ꯫ ꯑꯗꯨꯗꯒꯤ ꯁꯥꯟꯇꯤ ꯂꯝꯕꯤ ꯃꯄꯥꯟ ꯂꯩꯀꯥꯏꯗꯨꯒꯤ ꯃꯌꯥꯝꯒꯤ ꯒꯥꯔꯤ ꯉꯥꯏꯐꯝ ꯋꯦꯇꯤꯡ ꯁꯦꯗ ꯃꯅꯥꯛ ꯌꯧꯁꯤꯜꯂꯛꯂꯦ꯫ ꯊꯣꯏꯗꯤ ꯋꯦꯇꯤꯡ ꯁꯦꯗꯇꯨꯒꯤ ꯅꯥꯀꯟꯗ ꯃꯆꯤ ꯑꯣꯏꯔꯞꯅ ꯐꯝꯗꯨꯅ ꯂꯩ꯫ ꯃꯃꯥꯅ ꯀꯧꯕꯗꯨ ꯇꯥꯏ, ꯈꯨꯝꯂꯨꯗꯦ꯫ ꯁꯥꯟꯇꯤꯅ ꯀꯣꯏꯅ ꯌꯦꯡꯂꯛꯄꯗ ꯃꯆꯥꯅ ꯃꯆꯤ ꯑꯣꯏꯅ ꯁꯦꯗꯇꯒꯤ ꯃꯔꯨꯝ ꯑꯃꯗ ꯂꯩꯔꯝꯕꯗꯨ ꯎꯕꯗ ꯁꯥꯟꯇꯤ ꯊꯣꯏꯒꯤ ꯃꯅꯥꯛꯇ ꯆꯪꯁꯤꯟꯗꯨꯅ, "ꯊꯣꯏ, ꯅꯊꯟꯇ ꯃꯐꯝꯁꯤꯗ ꯀꯔꯤ ꯇꯧꯔꯤꯅꯣ?" "ꯕꯕꯥ ꯍꯜꯂꯛꯄ ꯉꯥꯏꯔꯤꯅꯦ꯫" "ꯏꯃꯥꯒꯤ ꯏꯕꯦꯝꯃ ꯊꯣꯏ," ꯃꯆꯥꯕꯨ ꯀꯣꯟꯁꯤꯟꯗꯨꯅ ꯀꯞꯄꯤ ꯁꯥꯟꯇꯤ꯫ ꯑꯍꯟꯕꯤꯁꯨ ꯇꯞꯂꯤ ꯇꯞꯂꯤ ꯌꯧꯁꯤꯜꯂꯛꯂꯦ꯫ ꯁꯥꯟꯇꯤꯅ, "ꯊꯣꯏ, ꯂꯥꯛꯑꯣ, ꯌꯨꯝꯗ ꯆꯠꯂꯁꯤ꯫" ꯊꯣꯏꯅ, "ꯌꯥꯗꯦ, ꯌꯥꯗꯦ, ꯕꯕꯥ ꯂꯥꯛꯄ ꯉꯥꯏꯈꯤꯅꯤ꯫" ꯁꯥꯟꯇꯤ ꯃꯆꯥꯒꯤ ꯋꯥꯍꯩꯗꯨꯗ ꯃꯃꯤꯠ ꯑꯅꯤꯗꯨ ꯏꯔꯥ ꯆꯦꯟꯕ ꯍꯧꯔꯛꯂꯦ꯫ ꯁꯥꯟꯇꯤꯅ, "ꯕꯕꯥꯗꯤ ꯍꯧꯖꯤꯛ ꯂꯥꯛꯈꯤꯔꯣꯏꯌꯦ, ꯋꯥꯠꯂꯤꯌꯦ, ꯀꯣꯟꯅ ꯂꯥꯛꯀꯗꯕꯅꯦ꯫" "ꯌꯥꯗꯦ, ꯌꯥꯗꯦ, ꯅꯈꯣꯏ ꯆꯠꯈ꯭ꯔꯣ, ꯑꯩꯗꯤ ꯕꯕꯥ ꯍꯜꯂꯛꯄ ꯉꯥꯏꯈꯤꯅꯤ꯫" ꯁꯥꯟꯇꯤꯅ, "ꯕꯦꯝꯃ, ꯅꯪ ꯑꯗꯨꯃꯥꯏꯅ ꯇꯧꯒꯅꯨꯁꯦ꯫ ꯅꯪꯕꯨ ꯃꯃꯥꯅ ꯍꯥꯏꯕ ꯏꯟꯒꯅꯤ ꯍꯥꯏꯕꯗꯥꯏ?" ꯊꯣꯏꯅ ꯄꯦꯔꯤ ꯄꯦꯔꯤ, "ꯕꯕꯥꯗꯤ ꯁꯨꯡꯂꯥꯛꯁꯨ ꯂꯥꯛꯇꯦ꯫" ꯃꯅꯤ ꯃꯃꯧ ꯆꯪꯗꯨꯅ ꯊꯣꯏꯕꯨ ꯅꯤꯡꯊꯤꯖꯅ ꯊꯦꯝꯗꯨꯅ ꯃꯌꯨꯝꯗ ꯄꯨꯔꯛꯂꯦ꯫ ꯃꯌꯨꯝ ꯌꯧꯔꯛꯂꯕꯗꯨꯅ ꯁꯥꯟꯇꯤꯅ, "ꯊꯣꯏ, ꯍꯌꯦꯡ ꯃꯈꯩꯗꯤ ꯑꯁꯨꯝ ꯇꯧꯒꯅꯨꯀꯣ꯫" ꯑꯗꯨ ꯅꯪꯅ ꯕꯕꯥꯗꯤ ꯂꯥꯛꯀꯅꯤ ꯂꯥꯛꯀꯅꯤ ꯍꯥꯏꯔꯒ ꯁꯨꯡꯂꯥꯛꯇꯤ ꯂꯥꯛꯇꯦ꯫" ꯁꯥꯟꯇꯤꯅ, "ꯊꯣꯏ꯫" ꯊꯣꯏꯅ, "ꯃꯃꯥ, ꯆꯥꯛ ꯂꯥꯝꯃꯦ꯫" ꯁꯥꯟꯇꯤꯅ ꯉꯁꯥꯏ ꯊꯕꯛ ꯁꯨꯐꯝꯗꯒꯤ ꯄꯨꯔꯛꯄ ꯇꯟ ꯃꯆꯦꯠꯇꯨ ꯄꯨꯊꯣꯛꯇꯨꯅ ꯃꯆꯥꯗ ꯄꯤ꯫ "ꯕꯣꯕꯣꯛ, ꯇꯨ ꯌꯦꯡꯉꯨ, ꯑꯩꯒꯤ ꯑꯆꯥꯄꯣꯠ ꯃꯃꯥꯅ ꯄꯨꯔꯛꯄ꯫" ꯑꯍꯟꯕꯤ ꯃꯁꯨꯒꯤ ꯍꯔꯥꯎꯖꯕ ꯃꯇꯧꯗꯨꯗ ꯇꯨꯃꯤꯟ ꯌꯦꯡꯖꯩ꯫ ꯑꯍꯟꯕꯤꯅ, "ꯏꯕꯦꯝꯃ, ꯋꯥꯔꯔꯤꯅꯤ, ꯅꯐꯤ ꯅꯔꯣꯟꯒꯗꯨ ꯍꯣꯡꯗꯣꯛꯂꯣ꯫ ꯀꯔꯤ ꯇꯧꯔꯦ, ꯉꯁꯤꯗꯤ ꯉꯟꯇꯥ ꯍꯜꯂꯛꯂꯗꯤ? ꯅꯁꯥꯒ ꯅꯨꯡꯉꯥꯏꯇ꯭ꯔꯕꯣ ꯅꯪꯕꯣ?" "ꯅꯨꯡꯉꯥꯏ ꯏꯃꯥ, ꯀꯩꯁꯨ ꯇꯧꯗꯦ꯫ ꯅꯨꯡꯗꯨ ꯆꯈꯥꯏꯅꯕꯁꯨ ꯂꯩꯇꯦ꯫ ꯍꯌꯦꯡ ꯑꯌꯨꯛ ꯉꯟꯇꯥ ꯊꯥꯔꯅꯤ ꯍꯥꯏꯗꯨꯅ ꯃꯌꯥꯝ ꯑꯗꯨꯝ ꯊꯕꯛ ꯂꯣꯏꯁꯤꯟꯅꯔꯕꯅꯦ꯫" "ꯐꯔꯦ, ꯐꯔꯦ꯫" ꯅꯨꯃꯤꯗꯥꯡꯅꯤ, ꯃꯈꯣꯏ ꯑꯍꯨꯝ ꯍꯔꯥꯎ ꯍꯔꯥꯎ ꯆꯥꯛ ꯆꯥꯃꯤꯟꯅꯔꯤ꯫ ꯊꯣꯏꯅ, "ꯃꯃꯥ, ꯑꯩꯈꯣꯏꯁꯨ ꯅꯣꯡꯃꯇ ꯉꯥ ꯊꯣꯡꯉꯒ ꯆꯥꯛ ꯄꯨꯟꯅ ꯄꯨꯛ ꯊꯟꯅ ꯑꯃꯨꯛꯇ ꯆꯥꯁꯤꯕ?" ꯑꯍꯟꯕꯤꯅ, "ꯆꯥꯅꯤ, ꯀꯩꯒꯤ ꯆꯥꯔꯣꯏ? ꯏꯁꯨꯅ ꯄꯥꯝꯕꯗꯨ ꯊꯣꯡꯂꯒ ꯆꯥꯅꯤ꯫" ꯁꯥꯟꯇꯤ ꯍꯨꯞꯆꯤꯟꯒꯦ ꯊꯥꯡꯒꯠꯂꯨꯕ ꯆꯥꯛꯈꯨꯝꯗꯨ ꯃꯆꯤꯟ ꯌꯧꯕ ꯉꯝꯗꯦ, ꯄꯨꯈꯝꯗ ꯊꯥꯗꯩ꯫ ꯑꯍꯟꯕꯤꯅ, "ꯀꯔꯤ ꯇꯧꯔꯦ ꯏꯕꯦꯝꯃ?" ꯁꯥꯟꯇꯤꯅ, "ꯏꯃꯥ, ꯀꯩꯁꯨ ꯇꯧꯗꯦ꯫ ꯆꯥꯔꯤꯕ ꯄꯨꯈꯝꯗꯨꯗ ꯃꯄꯤ ꯇꯞ ꯇꯞ ꯇꯥꯏ꯫ ꯀꯞꯄꯒꯤ ꯈꯣꯟꯖꯦꯜ ꯃꯆꯥꯅ ꯇꯥꯈꯤꯅꯤ ꯈꯟꯗꯨꯅ ꯌꯥꯄꯪ ꯆꯤꯛꯇꯨꯅ ꯈꯥꯡꯖꯩ꯫" "ꯃꯃꯥ, ꯀꯩꯒꯤ ꯆꯥꯛ ꯆꯥꯗ꯭ꯔꯤꯅꯣ?" "ꯕꯦꯝꯃ, ꯃꯃꯥ ꯄꯨꯛ ꯊꯜꯂꯦ, ꯅꯪ ꯑꯣꯏꯅ ꯆꯥꯔꯣ꯫" "ꯃꯃꯥ, ꯅꯪꯗꯤ ꯑꯗꯨꯝ ꯄꯨꯛ ꯊꯜꯂꯦꯗ ꯍꯥꯏ, ꯆꯥꯛꯁꯨ ꯆꯥꯗꯅ꯫" "ꯃꯃꯥꯗꯤ ꯊꯕꯛ ꯁꯨꯐꯝꯗ ꯃꯌꯥꯝ ꯃꯌꯥꯝ ꯆꯥꯏ, ꯑꯗꯨꯅꯅꯤ꯫" "ꯑꯗꯨꯒ ꯑꯩꯒꯤꯅ ꯇꯟ ꯃꯆꯦꯠ ꯈꯤꯇꯪ ꯄꯨꯔꯛꯄ꯫ ꯃꯃꯥ, ꯅꯪ ꯅꯕꯨꯛ ꯌꯥꯝ ꯐꯠꯇꯦ꯫" "ꯏꯁꯨ ꯊꯣꯏ, ꯌꯥꯔꯦꯁꯦ, ꯆꯥꯛꯇꯣ ꯆꯥꯁꯤ꯫" ꯑꯁꯨꯝꯅ ꯆꯥꯛ ꯏꯁꯤꯡ ꯆꯥꯕ ꯂꯣꯏꯔꯗꯨꯅ ꯇꯨꯝꯅꯈ꯭ꯔꯦ꯫ ꯇꯨꯝꯅ ꯇꯨꯝꯅ ꯊꯣꯏꯗꯨ ꯃꯆꯤꯟꯗ "ꯂꯥꯡꯂꯦꯟ, ꯂꯥꯡꯂꯦꯟ" ꯍꯥꯏꯗꯨꯅ ꯍꯤꯛ ꯍꯤꯛ ꯀꯞꯂꯛꯏ꯫ ꯁꯥꯟꯇꯤ ꯃꯆꯥꯅ ꯀꯞꯄꯒꯤ ꯃꯈꯣꯟꯗꯨ ꯇꯥꯔꯗꯨꯅ ꯁꯥꯟꯇꯤꯅ, "ꯊꯣꯏ, ꯊꯣꯏ, ꯏꯆꯥꯕꯨ ꯀꯔꯤ ꯇꯧꯔꯒꯦ?" ꯇꯞꯅ ꯍꯧꯗꯣꯛꯄꯤꯔꯤ꯫ ꯃꯇꯥꯡ ꯑꯁꯤꯗ ꯂꯥꯏꯔꯕꯒꯤ ꯃꯄꯣꯛ ꯍꯥꯏꯔꯤꯕ ꯋꯥꯔꯤ ꯑꯁꯤꯒꯤ ꯑꯍꯥꯟꯕ ꯁꯔꯨꯛ ꯂꯣꯏꯁꯤꯟꯖꯔꯦ꯫ ꯇꯥꯕꯤꯔꯤꯕ ꯑꯃꯗꯤ ꯌꯦꯡꯕꯤꯔꯤꯕ ꯈꯨꯗꯤꯡꯃꯛꯅ ꯁꯣꯏꯈꯤ ꯂꯥꯟꯈꯤꯕ ꯌꯥꯎꯔꯕꯁꯨ ꯄꯨꯝꯅꯃꯛꯄꯨ ꯉꯥꯛꯄꯤꯌꯨ ꯍꯥꯏꯖꯕꯒ ꯂꯣꯏꯅꯅ ꯑꯃꯨꯛ ꯍꯟꯅ ꯈꯨꯔꯨꯝꯖꯔꯤ꯫